ꯌꯦꯡꯕꯤꯔꯤꯕ ꯃꯌꯥꯝꯕꯨ ꯑꯍꯥꯟꯕꯃꯛꯇꯗ ꯂꯤꯇꯔ ꯁꯨꯝꯕꯥꯡꯅ ꯏꯀꯣꯛꯅ ꯈꯨꯔꯨꯝꯖꯔꯤ ꯃꯌꯥꯝ ꯉꯁꯤꯗꯤ ꯆꯝꯄ꯭ꯔꯥꯁꯤ ꯑꯣꯏꯅ ꯆꯥꯖꯔꯛꯑꯒꯦ ꯀꯩꯝꯇ ꯊꯨꯝ ꯃꯣꯔꯣꯛꯁꯨ ꯑꯝꯇ ꯌꯥꯎꯔꯣꯏ ꯑꯣꯡꯂꯤ ꯁꯤ ꯆꯝꯄ꯭ꯔꯥ ꯈꯤꯇꯪꯅꯤ ꯑꯗꯣ ꯀꯩꯝ ꯁꯨꯒꯠꯇꯕꯤ ꯆꯥꯕ ꯉꯝꯕ꯭ꯔꯥ ꯌꯦꯡꯁꯦ ꯑꯩꯗꯣ ꯋꯦꯠ ꯆꯤꯡꯕꯒꯤ ꯆꯝꯄ꯭ꯔꯥꯁꯤ ꯂꯩꯖꯔꯨꯅꯦꯕꯀꯣ ꯚꯤꯗꯤꯑꯣꯁꯨ ꯅꯝꯅꯤꯡꯕ ꯆꯥꯛ ꯌꯦꯟꯖꯥꯡꯗꯣ ꯃꯌꯥꯝ ꯆꯥꯁꯤꯜꯂꯒꯗꯤ ꯑꯃꯨꯛ ꯋꯦꯠꯇꯣ ꯃꯌꯥꯝ ꯆꯥꯎꯈꯠꯀꯅꯤ ꯑꯗꯨꯅ ꯑꯩ ꯇꯨꯝꯃꯤꯉꯩꯗ ꯂꯥꯛꯄ ꯑꯥꯏꯗꯤꯌꯥꯅꯤ ꯃꯤꯁꯨ ꯄꯥꯛ ꯇꯧꯅꯗꯦꯗꯅ ꯆꯝꯄ꯭ꯔꯥ ꯆꯥꯕ ꯀꯥꯏꯁꯦ ꯑꯗꯨꯅ ꯑꯩ ꯊꯨꯝ ꯃꯣꯔꯣꯛꯁꯨ ꯑꯝꯇ ꯌꯥꯎꯔꯣꯏꯕꯀꯣ ꯑꯗꯣ ꯁꯤꯈꯛ ꯆꯥꯕꯗ ꯁꯨꯒꯠꯇꯕꯤꯗ ꯆꯥꯕ ꯉꯝꯕ꯭ꯔꯥ ꯌꯦꯡꯁꯤ ꯃꯌꯥꯝ ꯑꯗꯨꯗꯤ ꯆꯥꯕꯁꯦ ꯍꯧꯅꯕ ꯇꯧꯁꯦ ꯑꯗꯣ ꯑꯩ ꯍꯩꯗꯤ ꯄꯥꯛ ꯆꯥꯖꯔꯛꯇꯦ ꯀꯥ ꯍꯦꯟꯅ ꯄꯥꯝꯃꯛꯇꯦꯕ ꯍꯩꯁꯦ ꯑꯗꯨ ꯆꯥꯕ ꯍꯧꯔꯒꯦ ꯃꯌꯥꯝ ꯍꯥꯎꯋꯦ ꯃꯌꯥꯝ ꯈꯪꯅ ꯂꯩꯔꯝꯅꯦ ꯆꯝꯄ꯭ꯔꯥ ꯍꯥꯎꯋꯦ ꯃꯔꯨꯁꯤ ꯇꯧꯊꯣꯛꯆꯒꯦꯀꯣ ꯑꯩ ꯀꯥꯎꯒꯗꯕ ꯁꯨꯒꯠꯀꯗꯕ ꯍꯦꯛ ꯇꯧꯋꯦꯕ ꯁꯤꯒ 3 ꯁꯨꯔꯦ ꯃꯍꯤ ꯌꯥꯝ ꯍꯣꯝꯃꯦꯕ ꯑꯩꯒꯤ ꯃꯣꯠꯇꯗꯤ ꯉꯝꯗꯧꯗꯤ ꯃꯥꯜꯂꯦ ꯁꯨꯒꯠꯇꯕꯤꯗ ꯆꯥꯕꯁꯦ ꯌꯥꯗꯤ ꯀꯨꯝꯃꯛꯑꯦꯍꯦ ꯑꯗꯒꯤ ꯁꯨꯒꯠꯄꯗꯨꯗꯤ ꯌꯥ ꯀꯨꯝꯃꯦ ꯍꯥꯏꯕꯒꯤꯅꯤꯀꯣ ꯑꯩ ꯁꯨꯒꯠꯄ ꯃꯇꯥꯡ ꯌꯥꯎꯔꯛ ꯇꯥꯔꯒꯗꯤ ꯃꯌꯥꯝꯅ ꯍꯥꯏꯕꯤꯔꯛꯑꯣꯕ ꯁꯤ ꯃꯇꯥꯡꯗ ꯁꯨꯒꯠꯈ꯭ꯔꯦꯅ ꯌꯥꯗꯤ ꯌꯥꯗ꯭ꯔꯦ ꯌꯥ ꯄꯪ ꯀꯨꯝꯃꯦ ꯃꯌꯥꯝ ꯇꯤꯟꯗꯤ ꯆꯨꯝꯃꯝꯅꯤ ꯈꯪꯉꯦ ꯆꯥꯕ ꯉꯝꯇꯦ ꯃꯌꯥꯝ ꯑꯩ ꯉꯛꯇ ꯁꯤꯗ ꯅꯣꯏꯁꯦ ꯅꯨꯔꯥ ꯅꯠꯇꯦꯕꯀꯣ ꯑꯩꯈꯣꯏꯅ ꯖꯣꯠ ꯁꯥꯟꯅꯕꯗ ꯖꯣꯠꯇꯨꯅ ꯇꯛꯊꯕꯩꯅꯦꯕ ꯑꯗꯨꯝ ꯈꯥꯝꯗꯦ ꯂꯩꯔꯦ ꯁꯥꯟꯗꯕꯤꯗ ꯊꯥ ꯑꯃꯇꯪ ꯂꯩꯕꯗ ꯑꯗꯨꯝ ꯐꯈꯤꯕꯀꯣ ꯁꯤꯗꯒ ꯇꯥꯔꯦ ꯖꯣꯠ ꯊꯝꯃꯒ ꯁꯣꯝꯒꯤꯗꯤ ꯇꯥꯗꯃ ꯌꯥ ꯐꯖꯅ ꯀꯨꯝꯃꯦ ꯌꯥꯗ꯭ꯔꯦ
ꯁꯥꯏꯕ ꯉꯝꯗꯕ, ꯁꯥꯏꯕ ꯁꯨꯡ ꯉꯝꯗ꯭ꯔꯦ. 야 굽음질이야. 미나 아마니 샤우다 그래도 비슷해. ꯃꯁꯨꯡꯁꯦ ꯑꯃꯅꯤ ꯆꯥꯕꯗ ꯀꯩꯅꯣ ꯇꯧꯔꯤꯅꯦꯕ ꯁꯨꯒꯠꯇꯅ ꯌꯥ ꯀꯨꯝ ꯇꯧꯅꯤꯅ ꯑꯩꯗꯤ ꯃꯄꯨꯝ ꯆꯥꯔꯕꯅꯤꯅ ꯐꯖꯅ ꯀꯨꯝꯃꯦ ꯌꯥꯗ꯭ꯔꯦ. ꯃꯔꯨꯗꯤ ꯌꯥꯝ ꯅꯨꯡꯉꯥꯏꯇꯦ. ꯚꯤꯗꯤꯑꯣꯁꯤ ꯃꯌꯥꯝꯅ ꯌꯦꯡꯅꯤꯡꯗ꯭ꯔꯥ ꯌꯦꯡꯅꯤꯡꯉꯣꯏꯗ꯭ꯔꯥ ꯈꯪꯗ꯭ꯔꯦ. ꯑꯗꯨꯝ ꯑꯀꯣꯛꯄꯁꯤꯗꯤ ꯉꯝꯁꯤꯜꯂꯝꯃꯦ ꯀꯩꯀꯩ ꯃꯌꯥꯝ ꯉꯝꯗ꯭ꯔꯒ ꯑꯗꯨꯝ ꯍꯥꯏꯖꯔꯛꯑꯒꯦ. ꯉꯝꯅꯕꯗꯤ ꯇꯧꯒꯦ. ꯍꯦꯛꯇ ꯀꯥꯎꯗꯦꯕ ꯁꯨꯒꯠꯄ ꯍꯦꯛ ꯇꯧꯏ. ꯆꯝꯄ꯭ꯔꯥ ꯆꯥꯕꯗ ꯍꯨꯃꯥꯡ ꯇꯥꯔꯦ. ꯑꯣꯏꯅꯥꯏꯗꯁꯨ ꯀꯥꯏꯅ ꯇꯧꯗꯦꯕ. ꯌꯦꯠꯁꯤ ꯈꯤꯇꯪ ꯊꯦꯡꯕꯗꯤ ꯌꯥꯗ꯭ꯔꯦ. ꯃꯌꯥꯝ ꯌꯨꯇꯨꯕꯔ ꯀꯩꯍꯥꯏꯇꯥꯔꯦ ꯃꯨꯛꯕꯥꯡꯒꯤ ꯁꯨꯝꯅ ꯑꯩꯒꯤ ꯚꯤꯗꯤꯑꯣ ꯌꯦꯡꯕ ꯇꯥꯔꯒꯗꯤ ꯆꯦꯂꯦꯟꯖ ꯇꯧꯅꯁꯤ ꯌꯥꯏ. ꯎꯁꯤꯠꯇꯗꯅ ꯍꯥꯏꯕ ꯅꯠꯇꯦꯀꯣ. ꯑꯗꯨꯝ ꯀꯩ ꯍꯥꯏꯗꯣꯏꯅꯣ ꯑꯗꯨꯝ ꯇꯧꯅꯁꯦ ꯍꯥꯏꯕ. ꯆꯦꯂꯦꯟꯖ ꯍꯥꯏꯁꯦ ꯀꯩ ꯍꯥꯏꯗꯣꯏꯅꯣ ꯈꯪꯗ꯭ꯔꯦ. ꯎꯁꯤꯠꯇꯕ ꯑꯣꯏꯅ ꯈꯟꯕꯤꯒꯅꯨ. ꯑꯩꯅ ꯍꯥꯏꯖꯩꯁꯦ ꯑꯗꯨꯝ ꯄꯥꯛꯅ ꯇꯧꯅꯗꯦꯗꯅ ꯑꯗꯨꯒꯤ ꯍꯥꯏꯖꯕꯅꯤ. ꯑꯗꯨꯗꯤ ꯁꯤ ꯑꯃꯨꯛ ꯃꯔꯨꯁꯤ ꯃꯔꯣꯟ ꯑꯃ ꯁꯨꯒꯠꯄꯗꯤ ꯌꯥꯝ ꯌꯥꯝꯃꯝꯃꯅꯤ ꯈꯪꯉꯦ. ꯀꯥꯎꯊꯣꯛꯄꯒꯤ ꯌꯥꯗ꯭ꯔꯦ. ꯁꯤꯗ ꯁꯥꯏꯕ ꯉꯝꯗ꯭ꯔꯦ ꯌꯥꯗ꯭ꯔꯦ. ꯍꯌꯦꯡ ꯀꯩꯒꯨꯝꯕ ꯆꯥꯕ ꯌꯥꯔꯣꯏ. ꯑꯩ ꯋꯥꯈꯜꯗꯗꯤ ꯖꯣꯔ ꯆꯥꯊꯣꯛꯀꯦ ꯀꯥꯏꯅ ꯈꯜꯂꯤꯅꯤ. ꯑꯗꯨꯕꯨ ꯌꯥꯗꯦ. ꯌꯥꯗ꯭ꯔꯦ. ꯇꯤꯟ ꯆꯨꯝꯕ ꯃꯤꯁꯨ ꯌꯥꯎꯔꯝꯅꯤ ꯈꯪꯉꯦ. ꯀꯩꯅꯣꯗꯤ ꯑꯩꯅ ꯃꯤꯅ ꯆꯥꯕ ꯌꯦꯡꯕꯗꯁꯨ ꯑꯗꯨꯝ ꯆꯨꯝꯃꯦꯕ ꯑꯩꯁꯨ. ꯁꯥꯏꯕ ꯁꯨꯡ ꯉꯝꯗ꯭ꯔꯦ. ꯐꯖꯅ ꯀꯨꯝꯃꯦ.
ꯉꯁꯤꯗꯤ ꯁꯥꯟꯅꯐꯝꯗ ꯑꯣꯏꯅ ꯅꯝꯃꯛꯑꯕꯅꯦ ꯁꯥꯟꯅꯐꯝꯗꯤ ꯑꯩꯈꯣꯏ ꯁꯥꯟꯅꯐꯝꯗꯣ ꯅꯈꯣꯏꯗꯣ ꯃꯤ ꯂꯣꯏ ꯇꯨꯝꯅꯍꯧꯏꯕꯀꯣ ꯄꯣꯊꯥꯅꯕ ꯍꯥꯏꯇꯥꯔꯦ ꯑꯗꯨꯒꯤ ꯑꯩꯅ ꯅꯨꯡꯉꯥꯏꯇꯅ ꯁꯣꯝꯗ ꯁꯥꯟꯅꯐꯝꯗ ꯑꯣꯏꯅ ꯅꯝꯃꯕ ꯆꯥꯛ ꯏꯁꯤꯡ ꯆꯥꯁꯤꯟꯕꯗꯤ ꯅꯨꯡꯉꯥꯏꯇꯦꯅ ꯑꯗꯣ ꯁꯤꯒꯨꯝꯕ ꯍꯩ ꯆꯥꯕꯁꯤ ꯀꯩꯁꯨ ꯀꯥꯏꯗꯦꯅ ꯑꯗꯨꯝ ꯌꯥꯗ꯭ꯔꯦ ꯊꯨꯝꯒꯨꯝꯕ ꯈꯤꯇꯪ ꯌꯥꯎꯔꯗꯤ ꯍꯥꯏꯗꯣꯛꯈ꯭ꯔꯕꯅꯤꯅ ꯑꯗꯨꯝ ꯆꯥꯒꯦꯗꯀꯣ ꯀꯩꯒꯤ ꯊꯨꯝꯅꯣ ꯍꯥꯏꯗꯣꯛꯈ꯭ꯔꯕꯗꯤ ꯍꯥꯏꯗꯣꯛꯈ꯭ꯔꯦ ꯇꯧ ꯇꯥꯔꯦ ꯍꯟꯗꯛ ꯑꯩ ꯇꯣꯔꯅꯥꯃꯦꯟ ꯂꯣꯏꯗ꯭ꯔꯤꯐꯥꯎꯗꯤ ꯖꯨꯒꯣꯠ ꯆꯥꯗꯕ ꯍꯥꯏꯇꯥꯔꯦ ꯖꯨꯒꯣꯠ ꯆꯥꯗꯕ ꯍꯥꯏꯗꯣꯏꯔ ꯈꯪꯗꯦ ꯈꯤꯇꯪ ꯆꯥꯛ ꯃꯌꯥꯝ ꯆꯥꯕꯤ ꯅꯠꯇꯕꯤꯗꯀꯣ ꯈꯤꯇꯪ ꯃꯌꯥꯝꯒ ꯃꯥꯟꯅꯗꯕ ꯃꯑꯣꯡ ꯈꯔ ꯇꯧꯖꯔꯛꯀꯦ ꯑꯩꯈꯣꯏ ꯇꯣꯔꯅꯥꯃꯦꯟ ꯂꯣꯏꯕꯒꯗꯤ ꯑꯗꯨꯝ ꯆꯦꯂꯦꯟꯖꯁꯨ ꯇꯧꯔꯛꯀꯅꯤ ꯑꯗꯨꯝ ꯃꯌꯥꯝꯅ ꯍꯥꯏꯕ ꯄꯣꯛ ꯆꯥꯕꯤꯔꯛꯑꯣ ꯕꯤꯐ ꯆꯥꯔꯣ ꯈꯣꯠꯂꯣ ꯑꯗꯨꯃꯥꯏꯅ ꯍꯥꯏꯕꯗꯣ ꯂꯣꯏ ꯆꯥꯖꯔꯛꯀꯅꯤ ꯀꯥꯡꯁꯣꯏ ꯂꯣꯏꯅ ꯋꯥꯔꯧꯕꯁꯨ ꯌꯥꯎꯅꯔꯕꯅꯤ ꯀꯩꯅꯣꯗꯤ ꯑꯩꯗꯣ ꯀꯣꯛ ꯉꯥꯎꯔꯦꯕ ꯑꯃꯅ ꯁꯤ ꯆꯥꯔꯣ ꯑꯃꯅ ꯁꯤ ꯆꯥꯔꯣ ꯑꯗꯣ ꯑꯃ ꯆꯥꯔꯨꯔꯦ ꯑꯃꯅ ꯉꯥꯡꯉꯅꯤ ꯑꯩꯗꯣ ꯌꯦꯡꯕꯤꯗꯦ ꯑꯩꯗꯣ ꯇꯧꯕꯤꯔꯛꯇꯦ ꯃꯇꯨꯡꯗ ꯌꯦꯡꯉꯔꯣꯏ ꯈꯣꯠꯂꯔꯣꯏ ꯑꯗꯨꯃꯥꯏꯅ ꯍꯥꯏꯕꯒꯨꯝꯕꯀꯣ ꯈꯪꯗꯦ ꯑꯩꯁꯨ ꯀꯩ ꯍꯥꯏꯗꯣꯏꯅꯣ ꯁꯤ ꯑꯃꯨꯛ ꯇꯧꯒꯦ ꯁꯥꯏꯖꯤꯟꯕ ꯉꯝꯗ꯭ꯔꯦ ꯌꯥꯁꯦ ꯏꯁꯥꯅ ꯎꯝꯕꯗꯨ ꯀꯩꯗꯧꯒꯦ ꯅꯠꯇ꯭ꯔꯥ ꯑꯃꯨꯛꯀ ꯆꯥꯖꯒꯦ ꯑꯃꯨꯛꯀ ꯇ꯭ꯔꯥꯏ ꯇꯧꯖꯒꯦ 이거 루친 받으러 한대. 그냥 시작이 들어. 아니 근데 두고서 대샤는 우모는도 그냥 두고서 너무 많아. 빅가면 가면 나왔더니. 투어 무세. 야무스. 빅가면 나왔더니 가다. 막아 담자가게. 시즌 빡할게. 시즌 khá tỉa. Big bây giờ trong trò 이게 야우던데야. 괜찮다. 오케이. Last. 이 돈은 누구 할까래. 미만 내가 와간 거 잡네. 비디오 ngang. 비디오 같이 남아 해라오네 이제. 아하면 쉐이 버티 와간 거 할때. nên riêng video em bộ hai một từ tàu từ đu từ hết dân gang nữa hai này chụp video chú cái nào một miếng tiền photo cặp một miếng tiền vậy từ nhiều chú kháng được vì qua những ngang sẽ đi qua khá là ngang nghe em chán những ngầm rồi rồi last em sẽ ra cái qua ꯃꯌꯥꯝꯁꯨ ꯆꯥꯕꯤꯔꯤ ꯌꯦꯡꯉꯣ ꯁꯦꯝꯕ ꯍꯥꯎꯕꯅꯦ ꯑꯍꯥꯟꯕ ꯑꯃꯨꯛ ꯑꯅꯤꯗꯤ ꯑꯗꯨꯝ ꯍꯥꯎꯅꯤꯕꯀꯣ ꯑꯗꯨꯅ ꯌꯥꯁꯦ ꯁꯥꯏꯕ ꯆꯟꯕ ꯉꯝꯃꯔꯣꯏ ꯀꯨꯝꯕ ꯂꯩꯔꯦꯕ ꯑꯩꯁꯨ ꯍꯣꯔꯦꯟ ꯆꯥꯛ ꯈꯤꯇꯪꯕꯨ ꯆꯥ ꯌꯥꯔꯣꯏꯗꯣꯏꯅꯦ ꯑꯩ ꯍꯣꯔꯦꯟ ꯖꯦꯟ ꯀꯩꯀꯩ ꯐꯨꯠꯂ ꯆꯥꯅꯤꯕꯀꯣ ꯑꯗꯨ ꯆꯥ ꯌꯥꯔꯣꯏꯗꯣꯏꯅꯤ
ꯅꯨꯄꯥꯅꯕ ꯂꯩꯒ ꯇꯠꯂꯕ ꯈꯪꯗꯦꯗ ꯌꯥꯝ ꯍꯥꯎꯕ ꯃꯑꯣꯡꯗ ꯍꯥꯎꯕ ꯃꯥꯟꯕ ꯃꯑꯣꯡꯗ ꯆꯥꯛꯁꯦ ꯋꯥꯡꯗꯕ ꯑꯩꯈꯣꯏꯅ ꯇꯧꯔꯤꯁꯦ ꯐꯅꯌꯥꯝ ꯍꯥꯎꯇꯕ ꯑꯣꯏꯔꯁꯨ ꯚ꯭ꯌꯨꯋꯔꯁ ꯃꯌꯥꯝꯒꯤ ꯃꯃꯥꯡꯗ ꯍꯥꯎꯕ ꯃꯥꯟꯅꯕ ꯆꯥꯛꯇꯣꯏꯅꯦ ꯑꯗꯨ ꯃꯌꯥꯝꯅ ꯁꯨ ꯈꯦꯇꯔꯦ ꯆꯥꯕ ꯀꯩ ꯄꯨꯛ ꯂꯥꯝꯃꯟꯕ ꯐꯥꯎꯍꯟꯕ ꯉꯝꯅꯕ ꯍꯣꯠꯅꯗꯣꯏꯅꯦꯕ ꯃꯍꯥꯎ ꯐꯥꯎꯍꯟꯕꯅꯗꯤ ꯊꯛꯅꯤꯡ ꯊꯛꯅꯤꯡꯗ ꯄꯣꯛꯇꯕ ꯃꯌꯥꯝꯗꯣ ꯀꯩꯗꯧꯔꯦ ꯑꯩꯈꯣꯏꯅ ꯐꯖꯅ ꯌꯥꯝ ꯍꯥꯎꯕ ꯃꯑꯣꯡꯗ ꯆꯥꯔꯗꯤ ꯈꯤꯇꯪꯗꯤ ꯂꯥꯝꯕ ꯐꯥꯎꯔꯛꯀꯗ꯭ꯔꯥꯅ ꯈꯟꯕꯒꯤꯅꯤ ꯑꯗꯨꯃꯥꯏꯅ ꯆꯥꯏꯅꯦꯕ ꯍꯥꯎꯇꯕꯁꯨ ꯌꯥꯎꯔꯤꯅꯤꯀꯣ ꯁꯥꯁꯦ ꯇꯣꯏꯅ ꯆꯥꯁꯤꯜꯂꯛꯑꯁꯨ ꯑꯗꯨꯝ ꯆꯥꯅꯤꯡꯕ ꯐꯥꯎꯔꯛꯇꯦꯕ ꯑꯗꯨ ꯑꯣꯏꯁꯨ ꯃꯌꯥꯝꯒꯤꯅ ꯈꯜꯂꯒ ꯑꯗꯨꯝ ꯆꯥꯔꯛꯏꯅꯦ ꯑꯗꯣ ꯁꯤ ꯅꯍꯥꯟꯒꯩ ꯆꯥꯗꯕꯩꯔ ꯀꯩꯅꯣꯝ ꯇꯧꯋꯦ ꯅꯍꯥꯟꯒꯩ ꯆꯥꯗꯕꯩꯔ ꯀꯩꯅꯣ ꯌꯥꯝ ꯊꯤ ꯍꯥꯎꯋꯦ ꯍꯥꯎꯃꯟꯗꯅ ꯆꯪꯉꯨ ꯌꯥꯗ꯭ꯔꯦ ꯃꯌꯥꯝ ꯁꯤꯁꯦ ꯃꯍꯤ ꯂꯣꯏ ꯆꯨꯞꯊꯣꯛꯅꯔꯦꯕꯀꯣ ꯃꯄꯪꯁꯦ ꯍꯨꯟꯗꯣꯔꯛꯑꯒꯦ ꯌꯥꯅꯤꯡꯗꯧ ꯃꯥꯟꯗꯦ ꯅꯣꯏꯒꯤ ꯑꯗꯨꯝ ꯆꯥꯁꯤꯟꯈ꯭ꯔꯒꯦ ꯁꯥꯏꯃꯟ ꯈꯥꯡꯉ ꯂꯧꯈꯠꯂꯛꯑꯦ ꯊꯦꯡꯕ ꯌꯥꯗ꯭ꯔꯦ ꯌꯥꯗ꯭ꯔꯦ ꯍꯨꯗꯩ ꯑꯃꯨꯛ ꯍꯥꯏ ꯌꯥꯝꯅ ꯍꯩꯅꯩꯅ ꯍꯥꯏꯕꯅꯤꯀꯣ ꯍꯧꯖꯤꯛꯀꯤꯗꯣ ꯀꯩꯅꯣꯗꯤ ꯍꯨꯁꯦ ꯑꯃꯨꯛꯇꯪ ꯆꯥꯗ꯭ꯔꯤ ꯃꯌꯥꯝꯗꯨꯗꯤ ꯚꯤꯗꯤꯑꯣꯁꯦ ꯁꯥꯏ ꯂꯣꯏꯁꯟꯅ ꯇꯧꯔꯁꯦ ꯑꯗꯨꯝ ꯅꯨꯡꯉꯥꯏꯇ꯭ꯔꯁꯨ ꯃꯌꯥꯝꯅ ꯅꯨꯡꯁꯤꯕꯤꯗꯨꯅ ꯅꯨꯡꯉꯥꯏꯅ ꯈꯜꯂ ꯌꯦꯡꯕꯤꯔꯣ ꯑꯩ ꯇꯣꯔꯅꯥꯃꯦꯟ ꯂꯣꯏꯗ꯭ꯔꯤꯐꯥꯎꯗꯤ ꯇꯣꯔꯅꯥꯃꯦꯟ ꯂꯣꯏꯔꯀꯥꯟꯗ ꯃꯌꯥꯝ ꯅꯨꯡꯉꯥꯏꯕ ꯃꯑꯣꯡꯗ ꯐꯖꯅ ꯆꯥꯔꯛꯀꯅꯤ ꯑꯗꯩ ꯃꯌꯥꯝ ꯑꯩ ꯈꯣꯡꯁꯦ ꯑꯣꯏꯅꯥꯁꯦ ꯏꯟꯖꯨꯔꯤ ꯂꯩꯔꯤꯅꯦꯕ ꯑꯗꯨ ꯁꯥꯟꯅꯗꯣꯏꯅꯤ ꯀꯩꯕꯨ ꯊꯣꯛꯑꯒ ꯈꯪꯗꯦ ꯑꯗꯣ ꯃꯌꯥꯝ ꯂꯣꯏꯁꯟꯅ ꯇꯧꯔꯁꯦ ꯕꯥꯏ